ꯍꯩꯗꯤ ꯍꯩꯀꯣ꯫ ꯐꯖꯩ, ꯍꯣꯏ, ꯍꯣꯏ, ꯕꯛ ꯊꯥꯖꯩ, ꯕꯨꯡ! ꯆꯥꯔꯀꯣꯏꯜ, ꯆꯥꯔꯀꯣꯏꯜ ꯑꯣꯏ꯫ Good morning, guys. Welcome back to my channel. ꯃꯌꯥꯝ ꯅꯨꯡꯉꯥꯏꯕ꯭ꯔꯥꯅ ꯈꯜꯂꯤ꯫ ꯑꯩꯁꯦ ꯕꯦꯗꯃꯤꯟꯇꯟ ꯁꯥꯟꯅꯕ ꯆꯠꯀꯦꯅ ꯉꯁꯤꯗꯤ ꯉꯟꯇꯥꯅ ꯍꯧꯒꯠꯄꯅꯦꯕ, ꯄꯨꯡ 6ꯀ ꯁ꯭ꯋꯥꯏꯁꯤꯗ꯫ ꯑꯗꯨꯒ ꯈꯟꯗꯤ, ꯍꯥꯏꯗꯤ, ꯈꯟꯖꯥꯟꯅꯕ ꯑꯃꯗꯤ ꯂꯩꯕ꯫ ꯉꯔꯥꯡ ꯑꯩꯈꯣꯏ ꯅꯥꯎꯅ ꯁꯥꯟꯅꯕ ꯆꯠꯄ ꯀꯥꯟꯗ ꯃꯥꯁꯨ ꯄꯨꯡ 6:30 ꯁ꯭ꯋꯥꯏꯗ ꯍꯦꯛ ꯆꯠꯄꯅꯦꯕ꯫ ꯑꯩꯈꯣꯏꯅ ꯆꯠꯂꯤꯗꯣ ꯁꯟꯗꯦ ꯅꯨꯃꯤꯠꯇ꯫ ꯑꯗꯨ ꯆꯠꯂꯛꯄꯁꯨ ꯃꯤ ꯌꯥꯝꯅ ꯍꯥꯟꯅ ꯂꯩꯔꯝꯃꯒꯗꯤ ꯅꯦꯛꯁ ꯕꯥꯏ ꯅꯦꯛꯁ ꯁꯥꯟꯅꯔꯛꯄ ꯀꯥꯟꯗ ꯊꯦꯡꯕ ꯍꯥꯏꯇꯥꯔꯦ꯫ ꯑꯗꯨꯅ ꯉꯔꯥꯡꯁꯨ ꯑꯩꯈꯣꯏ ꯅꯥꯎ ꯊꯦꯡꯉꯦ ꯍꯥꯏꯕ, ꯄꯨꯡ 9 ꯍꯦꯜꯂꯦ ꯍꯥꯏꯕ ꯃꯥꯁꯦ ꯌꯨꯝ ꯌꯧꯔꯛꯄ ꯀꯥꯟꯗ꯫ ꯑꯗꯨ ꯃꯥ ꯍꯣꯕꯦ ꯍꯣꯕꯦ ꯏꯔꯨ ꯃꯥꯏꯊꯔꯒ ꯃꯥꯏ ꯑꯣꯐꯤꯁ ꯅꯪꯅꯕ ꯆꯠꯂꯦ ꯍꯥꯏꯕꯀꯣ꯫ ꯑꯗꯨꯗ ꯄꯨꯡ 9 ꯁ꯭ꯋꯥꯏꯗ, ꯉꯁꯤꯁꯨ ꯄꯨꯡ 9 ꯁ꯭ꯋꯥꯏꯗ ꯑꯃꯨꯛ, ꯄꯨꯡ 9 ꯇꯥꯔꯝꯗꯥꯏ, 9 ꯁ꯭ꯋꯥꯏꯗ ꯌꯨꯝꯗ ꯌꯧꯔꯛꯄ ꯇꯥꯔꯗꯤ ꯑꯩꯉꯣꯟꯗꯁꯨ ꯑꯃꯨꯛ ꯊꯦꯡꯗꯣꯏꯕ, ꯑꯩꯁꯨ ꯑꯃꯨꯛ ꯁ꯭ꯀꯨꯜ ꯆꯠꯀꯗꯕꯀꯣ꯫ ꯑꯗꯨꯒꯤ ꯈꯟꯖꯥꯟꯅꯔꯒ ꯑꯩꯁꯦ ꯂꯩꯍꯧꯔꯦ꯫ ꯑꯩꯅ ꯈꯟꯕꯅ ꯄꯨꯡ 6:30 ꯁ꯭ꯋꯥꯏꯗ ꯆꯠꯂꯒꯁꯨ ꯃꯤ ꯀꯌꯥ ꯂꯥꯛꯅꯗꯕꯅꯦꯕꯀꯣ꯫ ꯑꯗꯨ ꯑꯣꯏꯔꯒꯗꯤ ꯄꯨꯡ 8 ꯁ꯭ꯋꯥꯏꯗ ꯁꯥꯟꯅꯕ ꯂꯣꯏꯌꯦꯕꯀꯣ꯫ ꯑꯗꯨ ꯑꯣꯏꯔꯒꯗꯤ ꯌꯨꯝꯗ ꯌꯧꯔꯛꯄꯁꯨ ꯅꯪꯉꯤꯗꯅ꯫ ꯑꯗꯨꯅ ꯑꯗꯨꯃꯥꯏꯅ ꯇꯧꯕꯗꯒꯤ ꯂꯩꯍꯧꯔꯦ ꯑꯩꯁꯦ꯫ ꯕꯤꯠ ꯇꯦꯛ ꯇꯦꯛꯅꯀꯣ꯫ ꯑꯗꯨ ꯍꯧꯖꯤꯛ ꯄꯨꯡ 7 ꯃꯤꯅꯤꯠ 15 ꯆꯠꯂꯦ꯫ ꯏꯆꯥꯅꯨꯄꯥꯗꯣ ꯉꯔꯥꯡ ꯃꯥꯒꯤ ꯄꯥꯏꯞꯀꯤ ꯊꯥꯡ ꯑꯃ ꯁꯥꯈꯤꯕꯗꯣ, ꯃꯗꯨꯗꯨꯅ ꯃꯣꯏꯒꯤ ꯊꯥꯡ ꯇꯥ ꯇꯝꯅꯅꯕꯒꯤꯅꯦꯕ꯫ ꯃꯥ ꯉꯁꯤꯗꯤ ꯆꯠꯀꯦ, ꯃꯈꯣꯡꯗꯣ ꯈꯔ ꯐꯔꯕꯅꯤꯅ꯫ ꯑꯗꯨꯅ ꯌꯦꯡꯉꯒ ꯍꯣꯔꯦꯟ ꯐꯨꯠꯇꯅ ꯂꯣꯏꯔꯕꯅꯦ꯫ ꯑꯗꯣ ꯃꯥꯒꯤ ꯀꯩꯅꯣꯝꯇ ꯍꯧꯕꯤꯈꯤꯒꯦ꯫ ꯑꯁ, ꯑꯗꯨꯝ ꯀꯩꯅꯣ ꯊꯣꯛꯑꯝꯃꯤꯗꯣ ꯄꯣꯛꯈꯥꯏꯔꯝꯃꯦ꯫ ꯁꯤ ꯀꯩꯗꯧꯋꯦ ꯍꯥꯏꯅꯣ, ꯇꯥꯎ ꯂꯝꯄꯦꯡꯅ? ꯎꯅ ꯁꯥꯗꯗꯤ ꯌꯥꯗꯦ ꯍꯥꯏꯔꯕ? ꯎ ꯂꯩꯇꯦ ꯍꯥꯏ꯫ ꯍꯥꯏꯌꯨꯀꯣ ꯅꯣꯏ ꯑꯣꯖꯥꯗ꯫ ꯑꯩꯈꯣꯏꯗꯤ ꯎ ꯂꯩꯇꯦ, ꯎ ꯐꯪꯗꯦ ꯑꯣꯖꯥ꯫ ꯋꯥ ꯂꯩꯇꯦ꯫ 4 ꯂꯩ ꯍꯥꯏꯕ ꯉꯁꯥꯏ ꯉꯜꯂꯤꯉꯩꯗ ꯍꯥꯏꯕꯅꯦ꯫ ꯄꯨꯡ 7:30ꯒꯤ ꯑꯗꯨꯋꯥꯏꯗꯗꯤ ꯑꯩ ꯂꯥꯛꯑꯅꯤ, ꯌꯧꯔꯛꯀꯅꯤꯅ ꯈꯜꯂꯤ꯫ ꯌꯦꯟꯐꯤꯠ ꯃꯣꯏ ꯇꯧꯔꯤ꯫ ꯑꯩꯈꯣꯏ ꯏꯁꯤꯡ ꯂꯥꯛꯀꯗꯕ ꯑꯇꯣꯞꯄ ꯁꯥꯔꯚꯤꯁ, ꯍꯥꯏꯗꯤ ꯑꯩꯈꯣꯏꯅ ꯂꯧꯅꯕ ꯑꯦꯖꯦꯟꯗꯣ ꯃꯣꯏꯗꯤ ꯊꯥꯕ ꯉꯝꯃꯔꯣꯏꯅ ꯅꯍꯥꯟ ꯍꯥꯏꯔꯛꯑꯕ, ꯇꯥꯔꯤꯛ 9 ꯐꯥꯎ꯫ ꯄ꯭ꯔꯥꯏꯚꯦꯠꯀꯤ ꯑꯃꯠꯇ ꯂꯧꯗ꯭ꯔꯦ, ꯑꯇꯣꯞꯄ ꯍꯣꯁꯄꯤꯇꯥꯜꯒꯨꯝꯕꯒꯤ ꯑꯣꯏꯅ ꯇꯧ ꯂꯩꯔꯦꯅ ꯍꯥꯏꯔꯛꯄ꯫ ꯑꯗꯨ ꯍꯥꯟꯅ ꯊꯥꯔꯝꯕ ꯃꯤ ꯑꯃꯗꯒꯤꯅꯦꯕꯀꯣ ꯂꯧꯔꯤꯁꯦ, ꯂꯥꯛꯇꯣꯏꯁꯦ, ꯃꯥꯅ ꯊꯥꯕꯤꯔꯒꯦ ꯍꯥꯏꯔꯛꯄ꯫ ꯑꯗꯨꯒꯤ ꯆꯦꯡꯁꯦ ꯔꯦꯗꯤ ꯇꯧꯔ ꯊꯝꯍꯧꯗꯣꯏꯅꯦ ꯃꯈꯥꯗ꯫ ꯕ꯭ꯔꯁ ꯇꯧꯔꯤꯔꯣ? ꯇꯧꯊꯣꯛꯑꯣ, ꯇꯧꯊꯣꯛꯑꯣ, ꯇꯧꯊꯣꯛꯑꯣ꯫ ꯀꯃꯥꯏꯅ ꯇꯧꯕ ꯕ꯭ꯔꯁ ꯌꯦꯡꯒꯦ? ꯑꯁ, ꯌꯥꯝ ꯍꯩꯅꯦ ꯁꯤꯗꯤ꯫ ꯆꯨꯞꯄ ꯑꯣꯟꯗꯦ, ꯑꯁ꯫ ꯑꯣꯊꯣꯛꯀꯗꯕꯅꯦ꯫ ꯏꯁꯤꯡꯗꯣ ꯑꯣꯊꯣꯛꯀꯗꯕꯅꯦ꯫ ꯇꯣ, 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 ꯕ꯭ꯔꯁ ꯇꯧꯔꯣ, ꯕ꯭ꯔꯁ ꯇꯧꯔꯣ꯫ ꯑꯗꯨꯃꯥꯏꯅ ꯆꯨꯞꯀꯗꯕ ꯅꯠꯇꯦꯕ ꯏꯁꯤꯡꯗꯣ꯫ ꯏꯁꯤꯡꯗꯣ ꯍꯥꯟꯅ ꯀꯤ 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 ꯇꯛꯑꯣ꯫ ꯀꯤ ꯀꯤ ꯀꯤ, ꯑꯗꯨꯒ ꯑꯗꯨ ꯑꯣꯊꯣꯛꯀꯗꯕ꯫ ꯑꯣꯊꯣꯛ, ꯑꯗꯨ ꯑꯣꯊꯣꯛ꯫ ꯑꯣꯊꯣꯛ, ꯏꯁꯤꯡꯗꯣ ꯑꯣꯊꯣꯛ꯫ ꯑꯁ, ꯑꯗꯨ ꯅꯠꯇꯦ꯫ ꯑꯣꯊꯣꯛ, ꯑꯗꯨꯒ ꯑꯣꯊꯣꯛ꯫ ꯑꯣꯊꯣꯛ, ꯑꯗꯨꯒ꯫ ꯑꯁ, ꯌꯥꯝ ꯍꯩꯅꯦꯍꯦ ꯁꯤꯗꯤ꯫ ꯑꯩꯈꯣꯏ ꯏꯁꯤꯡ ꯂꯥꯛꯀꯅꯤ ꯍꯥꯏꯕꯗꯣ, ꯃꯣꯏ ꯑꯥꯗ ꯏꯁꯤꯡ ꯌꯥꯒꯗꯕꯗꯣ, ꯏꯔꯣꯏꯁꯦꯝꯕꯗꯒꯤ ꯌꯥꯔ ꯄꯨꯔꯛꯀꯗꯕ ꯑꯣꯏꯔ ꯃꯥꯜꯂꯦꯕ꯫ ꯑꯗꯣ ꯃꯣꯏꯒꯤ ꯄꯝ ꯁꯄ꯭ꯂꯥꯏꯗꯣ ꯃꯩ ꯃꯨꯠꯈ꯭ꯔꯦ ꯍꯥꯏꯕ꯫ ꯑꯗꯨꯅ ꯄꯨꯡ 9:30ꯗ ꯃꯩ ꯂꯥꯛꯀꯅꯤ ꯍꯥꯏꯕ꯫ ꯃꯉꯣꯟꯗ ꯌꯥꯔꯒ ꯑꯣꯏꯅ ꯂꯥꯛꯑꯒꯦꯅ ꯍꯥꯏꯔꯦ ꯍꯥꯏꯕ꯫ ꯑꯗꯨꯅ ꯑꯩꯈꯣꯏ ꯕꯥꯁꯨ ꯀꯦꯁ ꯆꯠꯈꯤꯗꯣꯔꯦ꯫ ꯑꯗꯨꯅ ꯄꯨꯡ 9:30 ꯁ꯭ꯋꯥꯏꯗ ꯂꯥꯛꯑꯅꯦꯕꯀꯣ꯫ ꯑꯩꯈꯣꯏꯅꯗꯤ ꯀꯩꯝꯇ ꯌꯥꯎ ꯉꯝꯃꯔꯣꯏ, ꯑꯩꯁꯨ ꯑꯗꯨꯝ ꯊꯕꯛ ꯆꯠꯈ꯭ꯔꯅꯤ꯫ ꯑꯩꯈꯣꯏ ꯅꯥꯎꯁꯨ ꯑꯗꯨꯝ ꯃꯥ ꯕꯦꯗꯃꯤꯟꯇꯟ ꯁꯥꯟꯅꯕ ꯂꯥꯛꯑꯒ ꯊꯕꯛ ꯆꯠꯈ꯭ꯔꯅꯦꯕ꯫ ꯑꯗꯨꯅ ꯁꯤꯒꯤ ꯏꯁꯤꯡ ꯇꯦꯡ ꯕ꯭ꯂꯨꯁꯦ ꯁꯤ ꯃꯈꯥꯗ ꯑꯗꯨꯝ ꯊꯥꯡꯗꯔꯝꯈꯤꯒꯦ꯫ ꯀꯥꯏꯗꯅꯣ ꯊꯝꯃꯣ ꯍꯥꯏꯁꯦ? ꯍꯥ? ꯁꯤꯁꯤꯅ ꯑꯍꯦꯟꯕ ꯏꯁꯤꯡꯗꯣ ꯀꯥꯞꯅꯕꯅꯦꯕ꯫ ꯂꯥ꯫ ꯃꯥꯆꯧꯒꯤ ꯃꯥꯜꯗꯣ꯫ ꯑꯣꯏ, ꯖꯦ, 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 ꯖꯦ꯫ ꯑꯣꯏ, ꯁꯦ꯫ ꯅꯪ ꯗꯨ ꯇꯣꯡꯍꯧꯗ꯭ꯔꯕꯣ? ꯗꯨ ꯇꯣꯡꯍꯧꯗ꯭ꯔꯕꯣ? ꯏꯕꯦꯝꯃ, ꯅꯪ ꯍꯛꯄꯅꯁꯨ ꯉꯛꯑꯦꯍꯦ꯫ ꯀꯔꯤ ꯆꯥꯔꯤꯅꯣ ꯈꯪꯗꯦ꯫ ꯑꯁꯨꯛ ꯌꯥꯝ ꯍꯛꯏꯁꯤꯕꯣ ꯅꯪꯁꯤꯕꯣ? ꯁꯤ ꯅꯨꯡꯗꯨꯝꯅꯦꯕ ꯁꯤ꯫ ꯅꯨꯡꯗꯨꯝ ꯃꯆꯥ꯫ ꯍꯛꯈ꯭ꯔꯖꯥꯠꯅꯤ꯫ ꯌꯦꯡꯉꯨ꯫ ꯃꯃꯥ ꯏꯔꯨꯖꯕ ꯂꯨꯗꯤ ꯃꯥꯜꯂꯦ꯫ ꯕꯥꯆꯧ ꯑꯃꯨꯛ ꯂꯨꯒꯦꯕꯣ꯫ ꯏꯁꯤꯡ ꯂꯥꯛ ꯂꯩꯔꯝꯃꯦ ꯇꯨ꯫ ꯁꯤ ꯑꯝꯇ ꯌꯥꯎꯁꯜꯂꯨꯈꯤꯒꯦ꯫ ꯑꯩ ꯍꯧꯖꯤꯛ ꯁ꯭ꯀꯨꯜꯗꯒꯤ ꯍꯜꯂꯛꯏꯅꯦꯕꯀꯣ꯫ ꯁꯤ ꯑꯩꯈꯣꯏ ꯕꯥ ꯃꯊꯟ ꯇꯧ ꯂꯩꯔꯦ꯫ ꯑꯩ ꯐꯤꯔꯣꯟ ꯍꯣꯡꯗꯣꯛꯈꯤꯒꯦ꯫ ꯑꯁ, ꯑꯩ ꯁꯣꯝꯗ ꯑꯩꯈꯣꯏ ꯍꯧꯖꯤꯛ ꯍꯣꯠꯅꯕꯁꯤꯗ꯫ ꯑꯁ, ꯇꯨꯒꯦ ꯇꯧꯋꯦ꯫ ꯑꯁ, ꯐꯤꯔꯣꯟ ꯑꯝꯇ ꯍꯣꯡꯗꯣꯛꯈꯤꯒꯦ, ꯑꯗꯨꯒ ꯁꯤ ꯌꯥꯎꯁꯟꯒꯦ꯫ ꯄꯦꯜꯂꯦ꯫ ꯑꯩꯁꯨ ꯃꯥꯟꯕ, ꯏꯁꯤꯡ ꯂꯥꯝꯗꯨ ꯃꯥꯟꯕ, ꯉꯁꯥꯏ ꯄꯨꯡ 9:30ꯗ꯫ ꯏꯆꯥꯅꯨꯄꯥ ꯆꯠꯈ꯭ꯔꯕꯣ, ꯃꯦ? ꯑꯣ, ꯑꯕꯨꯡꯉꯣ, ꯕꯨꯕꯣꯛꯇ ꯄꯩꯁꯥ ꯄꯤꯔꯝꯕꯅꯦ, ꯑꯗꯨꯅ ꯑꯆꯥꯄꯣꯠ ꯂꯩꯗꯣꯏꯔꯥ ꯀꯩꯗꯧꯗꯣꯏꯅꯣ? ꯆꯠꯂꯨꯔꯣ꯫ ꯄꯩꯁꯥ ꯑꯣꯏꯅ ꯄꯤ꯫ ꯆꯠꯂꯨꯔꯣꯅ, ꯍꯧꯖꯤꯛ ꯆꯥꯛ ꯆꯥꯗꯣꯏ ꯇꯧꯔꯝꯕꯅꯤ, ꯄꯨꯡ 10:30 ꯇꯥꯔꯦ꯫ ꯄꯩꯁꯥ ꯄꯤꯕꯤꯈ꯭ꯔꯣ ꯑꯗꯣ꯫ ꯁꯤꯗ꯫ ꯍꯥꯏ ꯒꯥꯏꯁ, ꯆꯥꯏ ꯄꯤꯔꯛꯑꯣ꯫ ꯅꯪ ꯁꯤ ꯀꯃꯥꯏꯅ ꯇꯧꯔꯒꯦ ꯑꯝꯇ ꯂꯥꯛꯑꯣꯅꯦ꯫ ꯂꯥꯛꯑꯣ꯫ ꯊꯥꯡ ꯇꯥ ꯀꯃꯥꯏꯅ ꯇꯧꯒꯦ ꯂꯥꯛꯑꯣ꯫ ꯌꯥꯗꯦ ꯁꯤ꯫ ꯁꯤ ꯎꯞꯄꯁꯦ ꯌꯥꯝ ꯊꯤ ꯀꯥꯟꯅꯈ꯭ꯔꯦ ꯃꯥꯏꯁꯦ꯫ ꯕꯥꯏ ꯕꯥꯏ꯫ ꯕꯥꯏ ꯕꯥꯏ꯫ ꯁꯤꯗ ꯕꯔꯊꯗꯦ ꯆꯠꯀꯗꯕꯀꯣ, ꯀꯩꯅꯣꯒꯤ ꯑꯩꯒꯤ ꯏꯆꯟꯅꯨꯄꯤꯒꯤ ꯃꯆꯥ, ꯑꯩꯈꯣꯏ ꯀꯀꯥꯒꯤ ꯁꯤꯗ ꯂꯩꯕ꯫ ꯃꯩꯁꯨ ꯂꯥꯛꯇ꯭ꯔꯕꯅꯤꯅꯕꯀꯣ, ꯄꯨꯡꯃꯝ ꯃꯝꯃꯦ ꯇꯧꯔꯤꯁꯦ꯫ ꯁꯤ ꯍꯣꯔꯦꯟ ꯏꯁꯤꯡ ꯌꯨꯕ ꯈꯪꯉꯣꯏꯗꯣꯏꯅꯤ꯫ ꯏꯁ, ꯌꯨꯕ ꯇꯥꯔꯗꯤ꯫ ꯄꯣꯂꯤꯊꯤꯟ ꯌꯨꯔꯕꯣ? ꯀꯔꯤ? ꯄꯥꯏꯞ ꯂꯥꯏꯟ ꯄꯤꯔꯁꯨ ꯑꯥꯗꯒꯤ꯫ ꯅꯠꯇꯦ, ꯑꯥꯗ ꯌꯧ ꯌꯥꯔꯣꯏ, ꯌꯥꯝ ꯅꯛꯁꯜꯂꯨꯔꯗꯤ ꯁꯤꯕ ꯉꯝꯃꯣꯏ, ꯑꯗꯨ ꯑꯣꯏꯇꯥꯔꯗꯤ ꯖꯦꯟꯁꯦꯠ ꯌꯥꯎꯗꯕ ꯌꯥꯕ꯭ꯔꯥ ꯍꯥꯏꯁꯦ? ꯖꯦꯟꯁꯦꯠ ꯌꯥꯎꯗꯕꯤꯗ ꯑꯩꯅ ꯍꯥꯏꯕꯗꯤ ꯄꯥꯏꯞ ꯂꯥꯏꯟ ꯑꯃ ꯄꯤꯕ ꯍꯥꯏꯕꯁꯦ ꯖꯦꯟꯁꯦꯠ ꯌꯥꯎꯗꯕꯤꯗ ꯌꯥꯅꯕ꯫ ꯌꯥꯒꯗ꯭ꯔꯕ? ꯌꯥꯕ꯭ꯔꯥ? ꯑꯥꯗꯒꯤ ꯐꯣꯔꯁꯇꯨꯅ ꯊꯥꯗꯔꯛꯄꯗ ꯁꯤ ꯇꯦꯡꯀꯤꯅ ꯋꯥꯡꯉꯕꯅꯤꯅ꯫ ꯖꯦꯟꯁꯦꯠ ꯌꯥꯎꯔꯁꯨ ꯌꯥꯎ ꯇꯥꯔꯦ꯫ ꯑꯗꯨ ꯇꯧꯗꯣꯏ ꯁꯔꯨꯛꯇꯤ ꯃꯄꯥꯟꯗ ꯑꯣꯏꯅ ꯌꯨꯡꯕꯅ ꯐꯩ꯫ ꯇꯦꯡꯀꯤꯅ ꯋꯥꯡꯉꯕꯅꯤꯅ ꯑꯩꯅ ꯍꯥꯏꯁꯤꯅꯦ꯫ ꯇꯦꯡꯀꯤ ꯋꯥꯡꯕ ꯍꯥꯏꯁꯦ ꯌꯥꯝ ꯂꯥꯞꯅ ꯄꯤꯔꯗꯤ ꯌꯥꯔꯣꯏꯕ꯫ ꯑꯥꯗꯩ ꯄ꯭ꯔꯦꯁꯔꯁꯤꯅ ꯁꯤꯗꯒꯤ ꯐꯨꯜ ꯂꯩꯁꯤꯜꯂꯛꯄꯒ ꯇꯥꯛꯐꯝꯒꯤ ꯃꯌꯥꯏ ꯑꯁ꯭ꯋꯥꯏꯃꯨꯛꯇꯪ ꯁꯝꯅ ꯉꯝꯒꯅꯦꯅ ꯈꯜꯂꯦꯕ꯫ ꯁꯤꯅ ꯇꯦꯜꯂꯗꯤ, ꯁꯤꯒꯤ ꯍꯥꯏꯠꯁꯤꯅ ꯇꯦꯜꯂꯗꯤ ꯑꯥꯗ ꯄ꯭ꯔꯦꯁꯔ ꯁꯥꯡꯉꯛꯀꯅꯤ, ꯑꯦꯅꯔꯖꯤꯗꯣ꯫ ꯍꯣꯏꯅꯦ, ꯍꯣꯏꯅꯦ꯫ ꯑꯩꯁꯨ ꯏꯁꯤꯡ ꯌꯥꯝ ꯌꯨꯔꯦꯕꯀꯣ꯫ ꯁꯤꯗ ꯍꯥꯏꯅꯩꯁꯦ ꯑꯩꯈꯣꯏ ꯕꯥꯒ, ꯑꯩꯈꯣꯏꯒꯤ ꯁꯤꯒꯤ ꯑꯩꯈꯣꯏꯒꯤ ꯋꯥꯇꯔ ꯇꯦꯡꯁꯦ, ꯁꯤꯁꯤꯅ ꯁꯣꯔꯣꯛꯀꯤ ꯂꯦꯚꯦꯜꯗꯒꯤ ꯋꯥꯡꯕꯅꯤꯅ ꯀꯥꯈꯠꯂꯛꯄꯗꯣ ꯉꯝꯗꯦꯕ, ꯉꯁꯥꯏꯒꯤ ꯃꯥꯒꯤ ꯒꯥꯔꯤꯗꯒꯤ ꯊꯥꯗꯔꯛꯄ ꯄ꯭ꯔꯦꯁꯔꯗꯨꯅ꯫ ꯑꯗꯨꯅ ꯁꯣꯝꯒꯤ ꯅꯥꯀꯟꯗ ꯀꯣ, ꯃꯄꯥꯟꯂꯣꯝꯗꯒꯤ ꯄꯥꯏꯞ ꯂꯥꯏꯟ ꯑꯃ ꯄꯤꯅꯕꯒꯤꯅꯦꯕ꯫ ꯏꯁꯤꯡꯁꯦ ꯑꯋꯥꯠ ꯄꯥꯃꯜꯂꯦ꯫ ꯄ꯭ꯔꯦꯁꯔꯁꯦ꯫ ꯑꯗꯨ ꯑꯣꯏꯔꯁꯨ ꯁꯤ ꯇꯥꯔꯒꯁꯨ ꯏꯁꯤꯡ ꯂꯥꯛꯏꯁꯦ ꯌꯥꯝ ꯐꯔꯕꯅꯤ꯫ ꯇꯦꯡꯀꯤ ꯑꯗꯨꯗꯤ ꯑꯩꯈꯣꯏ ꯁꯤ ꯁꯤꯖꯤꯟꯅꯤꯡꯉꯥꯏ ꯏꯁꯤꯡ ꯂꯩꯇ꯭ꯔꯕꯅꯦꯕ꯫ ꯏꯁꯤꯡ ꯈꯔ ꯇꯥꯖꯔꯁꯨꯀꯣ, ꯍꯥꯏꯗꯤ ꯑꯩꯈꯣꯏꯒꯤ ꯉꯁꯤꯐꯥꯎꯗꯪꯒꯤꯅꯦ ꯃꯊꯛꯇ ꯂꯤꯇꯔ 500 ꯈꯛ ꯌꯥꯎꯔꯤꯁꯦ, ꯐꯤꯕꯨ ꯁꯨꯅꯗ꯭ꯔꯕꯅꯦꯕ꯫ ꯁꯤ ꯍꯦꯛ ꯂꯩꯇꯕ ꯀꯥꯟꯗ ꯏꯁꯤꯡ ꯂꯩꯇ꯭ꯔꯦꯕ ꯑꯩꯈꯣꯏꯒꯤ ꯁꯤꯖꯤꯟꯅꯅꯕ꯫ ꯀꯃꯥꯏꯅ ꯇꯧꯔꯛꯀꯦ? ꯊꯥꯡ ꯇꯥ ꯇꯝꯕ ꯍꯧꯔꯛꯄ꯭ꯔꯣ ꯉꯁꯤ? ꯍꯣꯏ꯫ ꯁꯨꯃꯥꯏꯅ ꯍꯥꯏꯗꯤ ꯄꯥꯏꯔꯒ? ꯀꯃꯥꯏꯅ ꯇꯝꯕ? ꯑꯣ, ꯑꯁꯤꯗ ꯈꯔꯗꯤ ꯇꯝꯃꯛꯑꯕꯣ? ꯑꯣ, ꯑꯣꯖꯥꯅ ꯍꯥꯏꯕ ꯈꯣꯠꯄ? ꯑꯣꯀꯦ, ꯒꯨꯗ꯫ ꯑꯗꯣ ꯀꯩꯅꯣꯗꯤ, ꯆꯣꯡꯕ ꯈꯣꯠꯄꯗꯤ ꯇꯧꯗ꯭ꯔꯦ? ꯇꯧꯋꯦ꯫ ꯑꯗꯣ ꯈꯣꯡ ꯅꯥꯏꯅ ꯍꯥꯏꯗ꯭ꯔꯣ? ꯍꯥꯏꯗꯦ꯫ ꯑꯣꯖꯥꯗ? ꯑꯦ, ꯀꯩꯗꯧꯕꯒꯦ? ꯉꯁꯤ ꯑꯣꯖꯥꯅ ꯌꯥꯏꯅ ꯍꯥꯏꯔꯕꯣ? ꯌꯥꯏ꯫ ꯒꯨꯗ꯫ ꯑꯗꯨꯗꯤ ꯍꯌꯦꯡ ꯆꯠꯀꯅꯤ? ꯆꯥꯛ ꯏꯟꯖꯥꯡ ꯍꯥꯎꯔꯦ? ꯂꯥꯎ, ꯂꯥꯎ, ꯄꯤꯒꯦ ꯂꯥꯎ꯫ ꯃꯥ ꯂꯨꯄꯥ 20ꯗ ꯄꯤꯌꯣ, ꯃꯥꯏ ꯆꯤꯞꯁ ꯂꯩꯗꯣꯏ ꯑꯣꯏꯔꯝꯒꯅꯤ꯫ ꯑꯩꯁꯨ ꯂꯥꯛꯀꯗꯕ ꯋꯥꯠꯂꯤ꯫ ꯄꯨꯡ 5 ꯇꯥꯗ꯭ꯔꯤꯕ꯫ ꯑꯩꯈꯣꯏꯒꯤ ꯃꯥꯂꯣꯝ ꯐꯤꯗꯔ ꯉꯔꯥꯡꯗꯒꯤ ꯃꯨꯠꯀꯅꯤ ꯍꯥꯏꯕꯗꯣ꯫ ꯌꯨꯝꯗ ꯁꯦꯟꯋꯤꯁꯀꯤ ꯇꯥꯏꯞꯇ ꯁꯦꯝꯒꯦ, ꯑꯗꯨꯒ ꯆꯥꯒꯦ ꯅꯨꯡꯊꯤꯟꯁꯦ꯫ ꯑꯩ ꯃꯤꯟꯇ꯭ꯔꯥꯗꯒꯤ ꯄꯣꯠ ꯑꯃ ꯆꯦꯟꯕ, ꯗꯦꯜꯂꯤꯚꯦꯔꯤꯅ ꯑꯩꯈꯣꯏꯒꯤ ꯗꯦꯜꯂꯤꯒꯤ ꯀꯣꯔꯤꯌꯔ ꯁꯥꯔꯚꯤꯁ ꯑꯃ ꯂꯩꯕꯗꯣ, ꯃꯃꯤꯡ ꯗꯦꯜꯂꯤꯚꯦꯔꯤꯅ ꯊꯣꯜꯂꯤꯗꯅ, ꯃꯗꯨꯗꯒꯤ ꯁꯤꯞꯃꯦꯟꯁꯦ, ꯄꯣꯠꯁꯦ ꯂꯥꯛꯑꯦ꯫ ꯂꯥꯛꯑꯀꯥꯟꯗ ꯒꯨꯍꯥꯇꯤ ꯌꯧꯔꯦ꯫ ꯒꯨꯍꯥꯇꯤꯗꯒꯤ ꯃꯣꯏꯁꯦ ꯑꯃꯨꯛ ꯁꯤꯜꯆꯔꯗ ꯆꯠꯂꯦꯕꯀꯣ꯫ ꯁꯤꯜꯆꯔꯗꯒꯤ ꯏꯝꯐꯥꯜꯗ ꯂꯥꯛꯀꯗꯕꯅꯦꯕ꯫ ꯅꯍꯥꯟ ꯇꯥꯔꯤꯛ 27ꯇ ꯁꯤꯜꯆꯔ ꯌꯧꯈ꯭ꯔꯦꯕꯀꯣ꯫ ꯇꯥꯔꯤꯛ 28ꯒꯤ ꯑꯞꯗꯦꯠꯇ ꯀꯔꯤ ꯍꯥꯏ? ꯁꯤꯞꯄꯤꯡꯁꯦ ꯗꯤꯂꯦ ꯇꯧꯔꯦ ꯁꯤꯅꯤ, due to the political disturbance ꯁꯤꯅꯤ꯫ ꯑꯩꯁꯨ ꯈꯪꯗꯦ, ꯉꯁꯤꯅ ꯑꯍꯥꯟꯕꯅꯤ ꯁꯨꯃꯥꯏꯅ ꯀꯣꯔꯤꯌꯔ ꯁꯥꯔꯚꯤꯁ ꯅꯨꯡ ꯇꯧꯔꯛꯄ ꯀꯥꯟꯗ꯫ ꯑꯗꯨꯅꯤ ꯑꯩ ꯍꯧꯖꯤꯛ ꯑꯩ ꯅꯨꯄꯤꯗ ꯍꯪꯉꯝꯃꯤꯅꯦꯕ, ꯁꯤꯜꯆꯔꯗ ꯕꯣꯔꯀ ꯂꯩ ꯂꯥꯛꯄ꯭ꯔꯥꯅ꯫ ꯍꯥꯎꯕ ꯃꯥꯜꯂꯦ꯫ ꯃꯥꯗꯤ ꯄꯤꯖꯧꯅꯨ, ꯃꯥ ꯄꯤꯖꯧꯅꯨ꯫ ꯃꯥ ꯄꯤꯖꯧꯅꯨ, ꯂꯩꯇꯦ꯫ ꯄꯤꯖꯧꯅꯨ, ꯃꯥ ꯄꯤꯖꯧꯅꯨ꯫ ꯄꯤꯖꯧꯅꯨ꯫ ꯑꯩꯈꯣꯏꯁꯨ ꯂꯩ ꯍꯥꯏꯌꯣ꯫ ꯈꯔ ꯀꯧꯁꯤꯜꯂꯨꯅꯦ꯫ ꯂꯩꯖꯩ꯫ ꯆꯦ, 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 ꯑꯩꯈꯣꯏꯗꯤ ꯆꯦ ꯎꯔꯕ? ꯑꯩꯈꯣꯏꯁꯨ ꯂꯩꯖꯩ ꯍꯥꯏꯌꯣ꯫ ꯑꯩꯈꯣꯏꯗꯤ ꯎꯔꯕ? ꯑꯩꯈꯣꯏꯁꯨ ꯂꯩ ꯍꯥꯏꯌꯣ꯫ ꯇꯥꯃꯣꯏ ꯐꯨꯔꯤꯠꯁꯦ ꯌꯥꯝ ꯄꯛꯏꯅꯦ ꯃꯉꯣꯟꯗ꯫ ꯃꯥꯏ ꯐꯨꯔꯤꯠꯇꯨꯔꯣ? ꯑꯩꯈꯣꯏ ꯇꯦꯔꯥ ꯁꯥꯐꯝ ꯂꯦꯛꯇ ꯑꯃꯨꯛ ꯂꯥꯛꯑꯦ꯫ ꯏꯕꯦꯆꯥ ꯍꯣꯏꯗ, ꯕꯤꯔꯖꯤꯠ ꯍꯣꯏꯗ꯫ ꯁꯤꯒꯤ ꯍꯨꯏꯁꯤꯗꯤ ꯀꯤꯔꯤꯕꯣ? ꯃꯥꯡꯗ ꯑꯃꯨꯛ ꯊꯠꯂ ꯑꯃꯨꯛ ꯈꯣꯡꯉꯛꯀꯅꯦꯕ ꯁꯤꯁꯦ꯫ ꯁꯤꯁꯦ꯫ ꯑꯗꯨꯝ ꯈꯪ ꯂꯩꯔꯕꯅꯦꯕ ꯁꯤꯁꯦ꯫ ꯑꯃꯨꯛ ꯃꯅꯤꯡ ꯑꯃꯨꯛ ꯂꯥꯛꯑꯒ ꯑꯃꯨꯛ ꯃꯥꯡ ꯑꯃꯨꯛ ꯆꯠꯂꯒ ꯃꯥꯡꯗ ꯑꯃꯨꯛ ꯆꯠꯂꯒ ꯑꯃꯨꯛ ꯈꯣꯡꯉꯛꯇꯣꯏꯅꯤ꯫ ꯊꯠ ꯊꯠ ꯊꯠꯅꯕ ꯑꯃ꯫ ꯑꯗꯨ ꯈꯣꯡꯉꯦ꯫ ꯇꯣ, ꯇꯣ꯫ ꯂꯩꯇ꯭ꯔꯦ ꯏꯕꯦꯆꯥ꯫ ꯑꯣ꯫ ꯑꯣ꯫ ꯑꯩꯈꯣꯏꯒꯤ ꯅꯍꯥꯟꯒꯤ ꯑꯩꯈꯣꯏ ꯕꯥꯒ ꯑꯩ ꯂꯨꯍꯣꯡ ꯆꯠꯄꯗꯣ, ꯑꯩꯈꯣꯏꯒꯤ ꯃꯔꯤ ꯃꯇꯥ ꯂꯩꯕꯗꯣ, ꯃꯣꯏꯒꯤ ꯁꯤꯒꯤ ꯃꯅꯤꯡꯗ ꯂꯩꯕꯗꯣ, ꯑꯗꯨꯒꯤ ꯍꯌꯦꯡ ꯆꯥꯛꯀꯧꯕ ꯇꯥꯕ, ꯑꯗꯨꯒꯤ ꯍꯤꯟꯖꯥꯡ ꯁꯦꯝꯕ ꯆꯠꯈꯤ ꯍꯥꯏꯁꯦ꯫ ꯑꯃꯁꯦ ꯂꯥꯛꯄ ꯃꯥꯜꯂꯤꯗ꯫ ꯎꯏ! ꯀꯗꯥꯏꯗ ꯀꯣꯏꯕ ꯆꯠꯂꯨꯏꯅꯣ, ꯏꯆꯥꯕꯣ? ꯉꯥꯡꯉꯛꯇꯅ ꯁꯣꯝꯗ ꯑꯣꯏꯅ ꯄꯨꯔꯦ꯫ ꯀꯥꯡ ꯃꯌꯥꯝꯁꯤꯗꯤ ꯅꯣꯏꯒꯤ ꯕꯦꯠꯇꯣ꯫ ꯁꯤꯠꯂꯦꯅ ꯃꯣꯏ ꯃꯥꯟꯇꯣꯞ ꯃꯅꯨꯡ꯫ ꯁꯤꯂꯥ! ꯍꯥꯏꯖꯤꯟꯅ ꯄꯝꯃꯨ꯫ ꯅꯪꯁꯨ ꯆꯠꯂꯨꯏꯔꯣ? ꯀꯗꯥꯏ ꯆꯠꯂꯨꯏꯕ? ꯁꯤꯗ ꯂꯩꯔꯗꯤ ꯑꯗꯨꯝ ꯀꯞꯄꯗꯕ꯫ ꯃꯥ ꯄꯨꯔ ꯑꯗꯨꯝ ꯆꯠꯂꯦ꯫ ꯑꯁ, ꯀꯥꯡ ꯃꯌꯥꯝꯁꯤꯗꯤ꯫ ꯀꯗꯥꯏ ꯆꯠꯂꯨꯏ? ꯃꯉꯥ꯫ ꯁꯤꯒꯤ ꯈꯣꯡꯒ꯭ꯔꯥꯎꯒꯁꯦ ꯍꯥꯄꯦꯟ ꯑꯣꯟꯈꯔꯦ꯫ ꯀꯌꯥꯝ ꯌꯦꯡꯉꯦ? ꯕꯥꯆꯧ ꯌꯦꯡꯉꯦ, ꯕꯥꯆꯧ꯫ ꯅꯤꯌꯣ, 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 ꯅꯤꯌꯣ꯫ ꯅꯤꯛꯇ꯭ꯔꯦ, ꯅꯤꯛꯇ꯭ꯔꯦ꯫ ꯀꯩꯗꯧꯒꯦ ꯍꯥꯏꯅꯣ? ꯑꯣꯚꯟ ꯉꯥ ꯌꯥꯏꯕ ꯆꯥꯅꯤꯡꯉꯦ ꯑꯗꯨꯒꯤ꯫ ꯑꯣꯚꯟꯗ? ꯁꯤꯁꯦ ꯂꯤꯅꯥꯔꯣꯏꯒꯤ ꯀꯩꯅꯣꯔꯥ? ꯑꯣꯚꯟ ꯄꯣꯠꯂꯥ? ꯅꯠꯇꯦꯍꯦ, ꯅꯍꯥꯟ ꯂꯩꯕꯅꯦ꯫ ꯑꯣꯀꯦ꯫ ꯀꯩꯅꯣ ꯑꯃꯁꯤꯅ ꯄꯥꯎꯗꯔ ꯑꯃꯨꯛ ꯇꯩꯔꯤꯁꯤ ꯃꯃꯥꯏꯁꯤꯗ꯫ ꯀꯔꯤ ꯉꯥꯅꯣ ꯌꯥꯏꯗꯣ? ꯐ꯭ꯔꯦꯁꯂꯣ? ꯐ꯭ꯔꯦꯁ ꯔꯧꯅꯤ꯫ ꯑꯣ, ꯅꯣꯏꯁꯦ ꯌꯥꯏꯔꯒ ꯑꯣꯏꯅ ꯊꯝꯃꯗꯨꯕ? ꯊꯣꯡꯒꯗꯕ ꯅꯠꯇꯕ? ꯊꯣꯡꯒꯗꯕ ꯅꯠꯇꯦ꯫ ꯊꯣꯡꯉꯒ ꯌꯥꯝ ꯆꯥꯏꯌꯦꯅ꯫ ꯀꯅꯥꯅꯣ ꯉꯥ ꯌꯥꯏꯔ ꯆꯥꯅꯤꯡꯉꯦ ꯍꯥꯏꯁꯤꯕꯣ? ꯍꯥ? ꯄꯤꯇꯥꯁ꯭ꯔꯤ? ꯃꯥꯇꯥꯁ꯭ꯔꯤ꯫ ꯌꯥꯏꯊꯔꯣ, ꯌꯥꯏꯊꯔꯣ꯫ ꯃꯥꯗꯤ ꯀꯩꯅꯣꯒꯨꯝꯕꯗ ꯄ꯭ꯂꯥꯛ ꯑꯆꯧꯕꯗ ꯊꯤꯟꯗꯗꯤ ꯌꯥꯔꯣꯏꯍꯦ꯫ ꯅꯠꯇꯦꯗ, ꯑꯩꯅ ꯍꯥꯏꯕꯗꯤ ꯁꯤꯗꯤ ꯀꯩꯅꯣ ꯑꯣꯏꯔꯝꯒꯅꯦꯕ, ꯂꯥꯏꯟ ꯃꯆꯥ, ꯕꯣꯜ, ꯋꯥꯠ ꯆꯥꯎꯗꯕ꯫ ꯑꯥꯒꯤꯁꯤꯗ ꯌꯥꯅꯤ, ꯑꯥꯒꯤꯁꯤꯗ꯫ ꯍꯩꯗꯤ ꯍꯩꯀꯣ꯫ ꯐꯖꯩ, ꯍꯣꯏ, ꯍꯣꯏ, ꯕꯛ ꯊꯥꯖ, ꯕꯨꯡ! ꯆꯥꯔꯀꯣꯏꯜ ꯑꯣꯏ ꯂꯩ꯫ ꯅꯠꯇꯦ, ꯉꯥꯗꯣ ꯍꯣꯔꯦꯟ ꯀꯩꯅꯣ ꯑꯣꯜ ꯂꯩꯔꯝꯅꯤꯀꯣ, ꯃꯩꯇꯥꯟ꯫ ꯑꯩ, ꯃꯨꯜꯂꯦ, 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 ꯃꯨꯜꯂꯦ꯫ ꯁꯤꯒꯤꯗꯤ ꯂꯧꯊꯣꯛꯑꯣꯗꯅ, ꯁꯤꯒꯤꯗꯤ꯫ ꯅꯥꯀꯟ ꯅꯥꯀꯟꯗ ꯀꯩꯅꯣ ꯅꯞꯄꯤꯗꯨꯁꯨ꯫ ꯁꯤꯒꯤ ꯉꯥꯁꯤꯗꯤ ꯍꯌꯦꯡꯒꯤꯅꯤꯅꯦ꯫ ꯉꯁꯤ ꯅꯪꯒꯗ꯭ꯔꯅꯦ? ꯅꯪꯉꯔꯣꯏꯗ꯫ ꯃꯤꯅꯤꯠ ꯀꯌꯥꯅꯣ ꯊꯝꯃꯤꯁꯤꯕꯣ? ꯈꯪꯗꯦ, ꯑꯩ ꯗꯥ ꯖꯣꯌꯥꯁꯨ ꯊꯝꯃꯝꯕꯅꯤ꯫ ꯀꯅꯥ? ꯀꯩꯗꯧꯔꯦ? ꯀꯣꯜꯂꯁꯨ ꯀꯣꯟꯅ꯫ ꯀꯩꯗꯧꯒꯦ ꯍꯥꯏꯅꯣ? ꯉꯧꯒꯦ ꯍꯥꯏꯔꯝꯃꯦ? ꯀꯩꯗꯧꯈꯤꯗꯣꯏꯅꯣꯕ? ꯀꯩ ꯏꯟꯖꯥꯡꯅꯣ ꯑꯩꯈꯣꯏꯁꯦ? ꯉꯥ ꯊꯣꯡꯉꯤꯔꯣ? ꯐꯗꯤꯒꯣꯝ ꯆꯥꯏꯔꯣꯅꯦ꯫ ꯁꯤꯅ ꯑꯉꯥꯡꯒꯤ꯫ ꯑꯉꯥꯡ ꯑꯅꯤꯒꯤ? ꯑꯗꯨꯗꯤ ꯆꯥꯛꯇꯤ ꯆꯥꯊꯣꯛꯄ ꯌꯥꯔꯦꯅꯦ꯫ ꯄꯨꯡ 7:30 ꯇꯥꯔꯦ꯫ ꯑꯩꯈꯣꯏꯒꯤꯗꯤ ꯏꯔꯣꯟꯕ, ꯑꯉꯥꯡ ꯑꯅꯤꯒꯤꯅ ꯉꯥ ꯊꯣꯡ ꯂꯩꯔꯝꯃꯦ꯫ ꯂꯥꯛꯑꯣ, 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 ꯕꯥꯆꯧ ꯕ꯭ꯂꯣꯛ ꯂꯣꯏꯁꯤꯟꯗꯣꯔꯦ꯫ ꯕꯥꯆꯧ ꯊꯤꯎ ꯂꯥꯎ, ꯍꯥꯏ ꯂꯥꯎ꯫ ꯊꯤꯎ ꯂꯥꯎ ꯍꯥꯏꯈꯤꯗꯣꯔꯦ꯫ ꯕꯕꯥ ꯍꯥꯏ ꯂꯥꯎ, ꯑꯩ ꯑꯗꯨꯅ ꯑꯩ ꯉꯁꯤ ꯕ꯭ꯂꯣꯛꯁꯦ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯛꯁꯦ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night. Chew. Bye bye ꯇꯧꯔꯣ꯫ ꯌꯥꯔꯦꯀꯣ? ꯑꯕꯦꯝꯃ, ꯅꯪꯒꯤ ꯄꯥꯎꯗꯔ ꯃꯅꯝꯁꯦ ꯀꯣꯛ ꯉꯥꯎꯏꯀꯣ꯫ ꯐꯥꯒꯤ ꯅꯠꯇꯦ꯫ ꯀꯣꯛ ꯉꯥꯎꯏ꯫ ꯕꯥꯏ ꯕꯥꯏ꯫ ꯕꯥꯏ ꯕꯥꯏ ꯀꯣ꯫ ꯕꯥꯏ ꯕꯥꯏ ꯇꯧꯔꯣ꯫ ꯇꯧꯈ꯭ꯔꯦ꯫ ꯕꯥꯏ ꯕꯥꯏ ꯀꯣ꯫ ꯀꯗꯥꯏ? ꯏꯟꯖꯥꯡ ꯑꯝꯇ ꯂꯧ꯫ ꯁꯤ ꯃꯥ ꯂꯣꯏ ꯆꯦꯡꯒꯤ ꯆꯥꯛꯈꯥꯏꯔꯝꯃꯤꯅꯤ꯫